바보, 가리는 구간집어. 가만히 있더니 아이디안 빠칼래. 빠기 돌모 그슈 떠오르다 바봉나 양 깐나 사버네 아코이 먹골체 난가 죽기게노 바봉 줄레리시디 에, 바보, 예우네. 아코이 먹곤제. 닉바우레. 농레 눕시시나 오이잘러. 아코이 먹곤제. 레방 마카라 따라가 가야지 가만히 있더냐. 돌모 가리구마 먹곤체 겐다 겐도 말라바 이빠이사 좀 파이토커체 먹곤나 겐버다가네 이바니 야우에 앞자나티고 하이씨 돌모 이빠이사 파이톡나부 떨어지 ngasi기 농레 눕시체 아코이 먹곤체 소이드나 훔도키도 말레 러러 이빠이사 파이톡나부 떨어지 바보아, 아코이 먹곤데디 빠이토레. 아도 가다이드나 코이는 농당시다 빠이도리시보. 돌모아 바봉 주짭 잡아 마phong 강데 농 기땅 파타바 자가 암다네 ngasi다 힝데나 부떡시 러 카투나 빠이시 러 농세 슝까질라까도레 헐 바보, 아이시 투나 빠이나 혼나게. 돌모아 마시기 우시기 마콩다 호리시 우브라 ngasi ahingdi asiman changagane oina leirase nongsu yam kanna chubani ibani koi pai pai lebido afaba oiroi aduna nungaigera nungairogera ngasi ahingse masidoina leirasi ko 헐 바보, 아이슈 사이드기 빠이 락거드네. 양 와래. 포타닝아버네. 이 꼰두슈 핵 tum자게 떠보가 농레 농시 떡실래다. 바보아, 너는 짱남 떨어지. 아양 와래. hoi hoi la changsi 바보, 시기만 꼴시디 사얌 날리나. 시기 행시디 시들레르시고 얌 수능아이도 말레바. pagi tulmoa ibani gi makoldo semjendri bogdi matam khara sida dum leirase nangna su yam pama binane matam khara di masi makon sida leiba kasu kaiba leitida O tabro, mapandam ta thulo o. kanano akhoi bong kore isina 아두나시 바보, 아속 티엔간시다 까나노 거리시보. lo thoga yungsi lo habiro kari orbano Kanang-kanano na koy bo. Ako'y gi umang sida, amuk tabaw udri. Kaday da gilak pa no na koy bo. yani ai saktak chage ai gi ming kwak maimu masina ai gi chanupane mahaki maming na tolumu kawe ngasagi nongle nungsituda akhoi gi makoldo humdokhare aduna ipai chase upai lemandabadagi masi ukhongsida pothagena ngak lerambane O, adugi oire, na koy na sida layra misidia. Nabani na nga say paiksan gibadi uhaw ba. Aduda, kana-kananoy di masakto kangahog da ba. Ay gimingse, tampa kawe. Adubu, umang sida layri ba sa usiyak sing na di, ay bu ini tampa hay na kawe. o adudi ipai chasu inita bhaka wotare dana Kaugada wani, ado, na koy gi makol su paithokare hay. Masida layba nungay trasu, napamsa, ay gi makonda layba adum la uko. Yengo to, ako'y umang sigi loiramdayda, boroy pambi amakak laybani. Maduga hek thangna na ay gi kon layrabani. Nakoy na lakning ba matamda adum la uko. hoi hoi inita bha yam nungajare akoi soidan lakchage Pare ay chatna ba tawrage. Nakoy su manungda changlaga potharuro. hoi hoi akoi ngahak potha jarukige ꯀꯣꯏꯕ ꯌꯥꯕ ꯀꯣꯏꯔꯨꯔꯦ ꯆꯥꯕ ꯌꯥꯕꯁꯨ ꯂꯣꯏ ꯆꯥꯁꯤꯜꯂꯛꯑꯦ ꯊꯛꯄ ꯌꯥꯕꯁꯨ ꯂꯣꯏ ꯊꯛꯆꯤꯜꯂꯛꯑꯦ ꯅꯨꯡꯉꯥꯏꯔꯦ ꯀꯩꯅꯣ ꯁꯤ ꯃꯉꯥꯏ ꯄꯥꯈꯪꯒꯤ ꯄꯨꯟꯁꯤ ꯍꯥꯏꯕꯕꯨ ꯍꯧꯖꯤꯛꯇꯤ ꯌꯨꯝ ꯌꯧꯔꯛꯑꯕꯅꯤꯅ ꯑꯃꯨꯛ ꯇꯨꯝꯕ ꯇꯥꯔꯦꯗꯅ ꯉꯁꯤ ꯑꯍꯤꯡꯗꯤ ꯅꯣꯡꯒ ꯇꯥꯕꯅꯦ ꯍꯦꯛꯇ ꯅꯥꯈꯣ ꯇꯨꯝꯊꯣꯛꯑꯒꯦ ꯑꯩꯗꯤ 바보아, 아코이나 레이바 마콘시디 아시 우마이 비시기 오르 말레. 가만히 똑두리 떡시디야. tolamo wado khar tamna ngango umai bisina taradine ibani phatanungda choi thoani 바보아, 아도디 가만히 떡시게. haujiki oinadi umai binane achumba oidoini kaginoda mana laitingaida ibanina magi makonda changjilaga leirabanina sumai torase mamangi thongsidadi ibani thokpa yararoi maningi thongsidagine ibani irijan thokrase 바보아, ngasai lambi ni tampadasu pura berani ngo. Masi umai bisigi makoniga kem haramde. Mabu khangda jalo. tulumo
ꯑꯗꯨ ꯋꯥꯔꯤꯗꯣ ꯀꯣꯟꯅ ꯁꯥꯟꯅꯔꯁꯤ ꯂꯥꯛꯑꯣ ꯕꯥꯅꯤ ꯇꯨꯃꯤꯟꯅꯅꯦ ꯃꯅꯤꯡꯂꯣꯝꯗꯩ ꯊꯣꯛꯈ꯭ꯔꯁꯤ ꯎꯃꯥꯏꯕꯤꯁꯤꯅ ꯈꯪꯉꯛꯑꯗꯤ ꯑꯩꯈꯣꯏ ꯀꯌꯥ ꯑꯐꯕ ꯑꯣꯏꯔꯔꯣꯏ ꯄꯥꯕꯨꯡ ꯑꯩꯈꯣꯏꯅ ꯍꯧꯖꯤꯛ ꯄꯥꯏꯔꯒ ꯆꯠꯂꯤꯁꯦ ꯀꯗꯥꯏꯗꯅꯣ ꯑꯩꯗꯤ ꯇꯨꯝꯅꯤꯡꯕꯅꯁꯨ ꯂꯣꯏꯔꯦ ꯉꯁꯤꯒꯤ ꯁꯨꯛꯇꯨꯝ ꯇꯨꯝꯗ꯭ꯔꯤ ꯍꯥꯏꯕ ꯉꯁꯥꯏꯁꯨ ꯇꯨꯝꯊꯒꯦ ꯇꯧꯕꯒ ꯑꯩꯈꯣꯏ ꯃꯀꯣꯟꯗꯣ ꯑꯃꯨꯛ ꯅꯤꯛꯈꯠꯂꯛꯑꯦ ꯑꯗꯒꯤ ꯍꯧꯖꯤꯛꯀꯤꯗꯨꯁꯨ ꯎꯃꯥꯏꯕꯤꯒꯤ ꯃꯀꯣꯟ ꯑꯣꯏꯔꯝꯗꯅ ꯑꯃꯨꯛ ꯄꯥꯏꯊꯣꯔꯛꯑꯦ ꯉꯁꯤ ꯑꯍꯤꯡꯁꯤꯕꯨ ꯇꯨꯝꯗꯕꯤꯗ ꯑꯗꯨꯝ ꯄꯥꯏꯔ ꯆꯠꯂꯗꯔꯣ ꯏꯄꯥꯒꯤ ꯇꯣꯂꯨꯃꯣ ꯑꯩꯁꯨ ꯉꯁꯥꯏꯗꯩ ꯈꯜꯂꯤꯕꯅꯤꯅꯦ ꯉꯁꯥꯏ ꯂꯥꯛꯑꯝꯕ ꯏꯅꯦ ꯇꯝꯐꯥꯗꯣ ꯃꯥꯅ ꯉꯁꯥꯏ ꯃꯥꯒꯤ ꯃꯀꯣꯟꯗꯣ ꯀꯗꯥꯏꯗ ꯂꯩ ꯇꯥꯛꯑꯝꯃꯤꯗꯅ ꯑꯗꯨꯗ ꯆꯠꯂꯒ ꯅꯣꯡꯅꯤꯗ ꯂꯩꯒꯦꯅ ꯍꯥꯏꯔꯨꯁꯦꯅ ꯈꯜꯂꯤꯕꯅꯦ ꯅꯪꯗꯤ ꯀꯔꯤ ꯈꯜꯂꯤ ꯄꯥꯕꯨꯡ ꯑꯩꯗꯤ ꯑꯃꯕꯨ ꯑꯣꯏꯔꯁꯨ ꯀꯩꯁꯨ ꯀꯥꯏꯗꯦꯗ ꯇꯨꯝꯅꯤꯡꯕꯅ ꯌꯥꯗ꯭ꯔꯦ ꯏꯅꯦ ꯇꯝꯐꯥꯒꯤꯗꯣ ꯑꯗꯨꯝ ꯆꯠꯂꯁꯦ ꯃꯥꯒꯤ ꯃꯀꯣꯟꯗ ꯂꯩꯕ ꯌꯥꯏ ꯌꯥꯗꯦꯗꯣ ꯈꯪꯗꯣꯛꯎꯔꯁꯦ ꯂꯥꯛꯑꯣ ꯂꯥꯛꯑꯣ ꯏꯅꯦ ꯇꯝꯐꯥꯅ ꯍꯥꯏꯔꯝꯕ ꯃꯐꯝꯗꯣ ꯑꯩ ꯆꯞ ꯆꯥꯅ ꯈꯪꯉꯦ ꯈꯔ ꯊꯨꯅ ꯄꯥꯏꯔꯁꯤ ꯂꯥꯛꯑꯣ ꯍꯣꯏ ꯄꯥꯕꯨꯡ ꯀꯔꯤ ꯃꯅꯝꯅ ꯅꯝꯃꯤꯁꯤꯗꯤ ꯑꯩꯅ ꯃꯀꯣꯟꯁꯤꯗ ꯂꯩꯇ꯭ꯔꯤꯉꯩꯁꯤꯗ ꯑꯇꯣꯞꯄ ꯎꯆꯦꯛ ꯈꯔ ꯆꯪꯉꯛꯑꯒ ꯂꯩꯔꯝꯕ ꯃꯥꯜꯂꯤꯅꯦ ꯑꯣ ꯑꯩ ꯗꯥꯎꯁꯤ ꯌꯥꯗꯦꯗ ꯑꯩꯒꯤ ꯃꯀꯣꯟꯁꯤꯗ ꯈꯔ ꯉꯟꯅ ꯍꯜꯂꯛꯑꯃꯗꯤ ꯎꯆꯦꯛꯁꯤꯡꯗꯣ ꯊꯦꯡꯅꯔꯝ ꯌꯥꯕꯅꯤ ꯑꯗꯨ ꯐꯔꯦꯗ ꯉꯁꯤꯒꯤꯗꯤ ꯄꯥꯏꯖꯈ꯭ꯔꯁꯅꯨ ꯍꯌꯦꯡ ꯅꯣꯡꯉꯥꯜꯂꯒ ꯑꯃꯨꯛ ꯊꯤꯕ ꯍꯥꯏꯕꯗꯨꯅꯤ ꯆꯤꯟꯖꯥꯛꯁꯨ ꯄꯩꯒ ꯆꯥꯁꯤꯜꯂꯛꯑꯕꯅꯤꯅꯅꯦ ꯆꯪꯉꯝꯃꯤꯗꯣ ꯀꯅꯥꯅꯣꯒ ꯊꯤꯕ ꯉꯝꯃꯔꯣꯏ ꯇꯨꯝꯅꯕ ꯇꯧꯔꯒꯦ ꯏꯅꯦ ꯇꯝꯐꯥ ꯊꯣꯡꯁꯦ ꯑꯝꯇ ꯍꯥꯡꯕꯤꯌꯣ ꯑꯩꯅꯦ ꯀ꯭ꯋꯥꯛ ꯃꯥꯏꯃꯨꯅꯦ ꯑꯩꯒꯤ ꯏꯆꯥꯅꯨꯄꯥꯁꯨ ꯌꯥꯎꯔꯛꯏꯌꯦ ꯊꯣꯡꯁꯦ ꯑꯝꯇ ꯍꯥꯡꯗꯣꯛꯄꯤꯌꯣ ꯑꯩꯈꯣꯏ ꯃꯅꯨꯡꯗ ꯑꯝꯇꯪ ꯆꯪꯖꯔꯛꯀꯦ ꯍꯣꯏ ꯍꯣꯏ ꯇꯥꯔꯦ ꯊꯣꯡ ꯍꯥꯡꯂꯛꯑꯒꯦ ꯏꯅꯦ ꯇꯝꯐꯥ ꯑꯩꯈꯣꯏꯅ ꯉꯁꯥꯏ ꯂꯩꯍꯧꯕ ꯃꯀꯣꯜꯗꯣ ꯑꯗꯨꯗꯤ ꯎꯃꯥꯏꯕꯤꯒꯤ ꯑꯣꯏꯔ ꯃꯥꯜꯂꯦ ꯃꯗꯨꯗ ꯌꯥꯝ ꯀꯨꯏꯅ ꯂꯩꯔꯗꯤ ꯐꯠꯇ ꯅꯨꯡꯗ ꯊꯣꯛꯂꯛꯄꯩ ꯇꯥꯔꯦꯅ ꯏꯄꯥꯏꯆꯥ ꯑꯗꯨꯝ ꯄꯥꯏꯊꯣꯔꯛꯑꯦ ꯍꯩꯃꯥ ꯃꯗꯨꯒꯤ ꯑꯉꯥꯎꯕ ꯎꯃꯥꯏꯕꯤꯗꯣ ꯑꯃꯨꯛ ꯍꯜꯂꯛꯂꯕꯣꯔꯦ ꯃꯥꯗꯤ ꯃꯀꯣꯟꯗꯒ ꯁꯨꯍꯜ ꯍꯜꯂꯛꯇꯕꯅꯦ ꯅꯨꯃꯤꯠ ꯅꯤꯅꯤ ꯍꯜꯂꯛꯇꯕꯒ ꯅꯠꯇꯦ ꯄꯨꯔꯥ ꯊꯥ ꯑꯃꯅꯤꯅꯦ ꯍꯜꯂꯛꯑꯣꯏꯗꯣꯏꯁꯦ ꯈꯪꯗꯦꯗ ꯇꯧꯔꯤꯁꯤ ꯏꯅꯦ ꯇꯝꯐꯥ ꯉꯁꯤ ꯑꯍꯤꯡꯁꯦ ꯗꯥꯎ ꯑꯃ ꯏꯌꯥ ꯌꯥꯗꯦ ꯉꯁꯤꯒꯤ ꯑꯣꯏꯅꯅꯦ ꯏꯄꯥꯏꯆꯥꯁꯦ ꯁꯨꯛꯇꯨꯝ ꯍꯦꯛ ꯇꯨꯝꯗ꯭ꯔꯕꯅꯦ ꯉꯁꯥꯏꯗꯒꯤ ꯀꯣꯏꯄꯥꯏ ꯄꯥꯏꯔꯒꯅꯦ ꯃꯐꯝ ꯑꯃꯗꯧ ꯆꯠ ꯇꯧꯔꯤꯁꯦ ꯌꯥꯔꯦꯁꯦ ꯍꯟꯗꯛꯇꯤ ꯀꯩꯁꯨ ꯇꯧꯔꯔꯣꯏ ꯏꯅꯦ ꯇꯝꯐꯥꯒꯤ ꯃꯀꯣꯟꯁꯤꯗꯤꯅꯦ ꯀꯩꯁꯨ ꯇꯧꯔꯣꯏ ꯅꯨꯡꯉꯥꯏꯅ ꯑꯗꯨꯝ ꯅꯄꯥꯝꯆꯥ ꯄꯣꯊꯥꯔꯣ ꯑꯩꯅꯦ ꯅꯈꯣꯏꯒꯤ ꯐꯝꯁꯨ ꯊꯥꯕꯤꯔꯒꯦ ꯕꯥꯕꯨ ꯀꯃꯥꯏꯅ ꯇꯧꯅꯤ ꯇꯧꯔꯤꯁꯤꯗꯤ ꯏꯅꯦ ꯇꯝꯐꯥꯒꯤꯁꯤꯗꯅ ꯈꯔ ꯐꯒꯗ꯭ꯔꯥ ꯍꯥꯏꯔꯒ ꯃꯥꯒꯤ ꯃꯀꯣꯟꯗꯨꯁꯨ ꯅꯣꯡ ꯆꯨꯕ ꯍꯧꯔꯛꯑꯦꯅꯦ ꯈꯪꯗꯦ ꯇꯧꯔꯤꯁꯦ ꯌꯦꯡꯕ ꯇꯥꯔꯦꯗꯅ ꯍꯧꯖꯤꯛꯐꯥꯎꯒꯤꯗꯤ ꯀꯩꯁꯨ ꯇꯧꯗꯦꯗꯅ ꯇꯨꯃꯤꯟꯅ ꯑꯗꯨꯝ ꯇꯨꯝꯃꯨ ꯉꯥꯏꯍꯥꯛ ꯂꯩꯔꯒꯅꯦ ꯅꯣꯡꯁꯦ ꯍꯥꯡꯈꯤꯕꯁꯨ ꯌꯥꯏ ꯄꯥꯕꯨꯡ ꯑꯩꯗꯤ ꯇꯨꯝꯕ ꯌꯥꯅꯤ ꯊꯥꯖꯗ꯭ꯔꯦꯗ ꯅꯣꯡꯁꯦ ꯍꯥꯡꯕꯗꯤ ꯂꯥꯏꯔꯅ ꯁꯨꯝ ꯀꯟꯁꯤꯜꯂꯛꯄꯗꯧ ꯇꯧꯋꯦ ꯑꯣ ꯄꯥꯕꯨꯡ ꯁꯤ ꯑꯣꯏꯔꯗꯤ ꯌꯥꯔꯔꯣꯏ ꯑꯩꯈꯣই ꯄꯥꯏꯊꯣꯛꯅꯕ ꯇꯧꯍꯧꯔꯁꯤꯔꯥ ꯅꯣꯡꯁꯦ ꯁꯨꯝ ꯕꯦꯔꯥ ꯀꯥꯁꯜꯂꯛꯑꯦꯕꯣ ꯍꯣꯏꯅꯦ ꯇꯨꯂꯨꯃꯣ ꯃꯁꯤꯗꯤ ꯄꯥꯏꯊꯣꯛꯄꯅ ꯐꯔꯅꯤꯕꯣ ꯏꯅꯦ ꯇꯝꯐꯥ ꯀꯃꯥꯏꯅ ꯇꯧꯁꯤꯒꯦ ꯍꯣꯏ ꯄꯥꯏꯊꯣꯛꯅꯕ ꯇꯧꯔꯁꯦ ꯑꯩꯈꯣꯏ ꯑꯍꯨꯝ ꯑꯃꯨꯛ ꯏꯀꯣꯟꯁꯤꯅ ꯅꯜꯂꯒ ꯁꯤꯕ ꯇꯥꯔꯦ ꯕꯥꯕꯨꯡ ꯀꯔꯤꯅꯣ ꯍꯧꯖꯤꯛ ꯑꯩꯈꯣꯏꯅ ꯇꯧꯗꯣꯏꯁꯤꯕꯣ ꯉꯁꯥꯏꯗꯒꯤꯅꯦ ꯑꯩꯈꯣꯏꯅ ꯃꯀꯣꯜ ꯍꯣꯡꯉꯛꯏꯁꯦ ꯁꯨꯛꯇꯨꯝ ꯇꯨꯝꯗ꯭ꯔꯦ ꯍꯥꯏꯕ ꯁꯨꯝ ꯄꯥꯏ ꯂꯩꯕꯗ ꯏꯁꯥꯁꯦ ꯄꯨꯔꯥ ꯆꯣꯛꯊꯔꯦ ꯄꯥꯕꯨꯡ ꯀꯃꯥꯏꯅ ꯇꯧꯗꯣꯏꯅꯣ ꯈꯪꯗꯦ ꯇꯣꯂꯨꯃꯨ ꯄꯥꯕꯨꯡꯁꯨ ꯀꯩ ꯍꯥꯏꯗꯣꯏꯅꯣ ꯃꯀꯣꯟ ꯑꯃꯗ ꯆꯪꯉꯛꯑꯦ ꯃꯄꯨ ꯂꯩꯔꯝꯃꯅꯤ ꯏꯅꯦ ꯇꯝꯐꯥꯒꯤꯗ ꯐꯒꯗ꯭ꯔꯥꯅ ꯂꯥꯛꯄꯅꯤ ꯃꯥꯒꯤꯁꯨ ꯑꯩꯈꯣꯏꯒ ꯆꯞ ꯃꯥꯟꯅꯔꯦ ꯃꯥꯁꯨ ꯅꯨꯡꯁꯤꯠꯅ ꯄꯨꯔ ꯀꯥꯏꯈ꯭ꯔꯦꯗꯅ ꯍꯧꯖꯤꯛꯇꯤ ꯅꯣꯡꯉꯥꯟꯗꯁꯨ ꯀꯨꯏꯔꯝꯃꯔꯣꯏ ꯀꯗꯥꯏꯔꯣꯝꯗ ꯐꯝꯃꯒꯅꯦ ꯅꯣꯡꯉꯥꯟꯕ ꯉꯥꯏꯕꯅ ꯐꯗꯣꯔꯤꯕ ꯀꯔꯝ ꯇꯧꯔꯤ ꯀ꯭ꯋꯥꯛꯃꯥꯏꯃꯨ ꯅꯪꯅ ꯍꯥꯏꯕꯗꯣ ꯆꯨꯝꯂ ꯃꯥꯜꯂꯦ ꯉꯁꯤꯒꯤ ꯑꯍꯤꯡ ꯑꯁꯦ ꯗꯥꯎ ꯑꯃ ꯏꯌꯥ ꯌꯥꯔꯣꯏꯗꯣꯔꯤ ꯑꯁ ꯏꯅꯦ ꯇꯝꯐꯥ ꯑꯃꯨꯛꯇ ꯉꯥꯏꯈꯣꯗ ꯑꯩꯈꯣꯏ ꯂꯣꯏꯅ ꯋꯥꯅꯔꯦ ꯋꯥ ꯑꯐꯕ ꯈꯛꯇ ꯍꯥꯏꯔꯛꯎꯕ ꯀꯥꯔꯟ ꯇꯨꯔꯟ ꯉꯥꯡꯅꯔꯣꯏꯁꯤꯕ ꯕꯥꯕꯨꯡ ꯐꯖꯔꯦ ꯉꯔꯥꯡ ꯑꯍꯤꯡꯗꯨꯗꯤ ꯁꯨꯛꯇꯨꯝ ꯇꯨꯝꯗꯕꯤꯗ ꯅꯣꯡꯉꯥꯟꯈ꯭ꯔꯦꯅꯦ ꯇꯣꯂꯨꯃꯣ ꯄꯥꯕꯨꯡꯁꯨ ꯀꯔꯤ ꯎꯄꯥꯏ ꯂꯩ ꯑꯩꯁꯨ ꯐꯖꯅꯗꯤ ꯍꯣꯠꯅꯕꯅꯤ ꯑꯃꯗ ꯑꯃꯨꯛ ꯆꯠ ꯑꯗꯨꯕꯨ ꯎꯄꯥꯏ ꯂꯩꯇꯦ ꯅꯣꯡꯉꯥꯜꯂꯛꯄꯅ ꯍꯥꯜꯂꯦ ꯑꯗꯨ ꯄꯥꯕꯨꯡ ꯍꯧꯖꯤꯛꯇꯤ ꯋꯥꯕꯗꯁꯨ ꯂꯣꯏꯔꯦ ꯀꯃꯥꯏꯅ ꯇꯧꯁꯤꯒꯦ ꯁ꯭ꯋꯥꯏꯗ ꯉꯥꯛ ꯄꯣꯊꯥꯔꯁꯤ ꯉꯁꯤꯗꯤ ꯍꯣꯔꯦꯟ ꯋꯥꯏ ꯑꯩꯈꯣꯏ ꯃꯀꯣꯟꯗꯣ ꯐꯖꯅ ꯁꯦꯝꯖꯤꯜꯂꯨꯔꯁꯤ ꯑꯃ ꯑꯣꯏꯔꯣ ꯌꯨꯝꯃꯨꯛ ꯅꯨꯡꯉꯥꯏꯕ ꯂꯩꯇꯦ ꯅꯣꯡꯁꯨ ꯍꯥꯡꯉꯤꯉꯩꯗꯅꯦ ꯃꯀꯣꯟꯁꯨ ꯁꯦꯝꯖꯤꯜꯂꯁꯦ ꯀꯥꯟꯅꯗꯦ ꯏꯅꯦ ꯇꯝꯐꯥꯁꯨ ꯑꯩꯈꯣꯏꯒ ꯄꯨꯟꯅ ꯑꯣꯏꯅ ꯂꯩꯔꯨꯁꯤ
ꯑꯩꯈꯣꯏꯅ ꯁꯦꯝꯖꯔꯤꯕ ꯀꯥꯔꯇꯨꯟ ꯑꯁꯤꯗ ꯊꯃꯣꯏ ꯄꯦꯟꯕꯤꯗꯨꯅ ꯗꯣꯅꯦꯠ ꯇꯧꯕꯤꯔꯛꯄꯩꯗꯃꯛ ꯁꯛꯂꯦꯝꯕ ꯑꯁꯦꯝꯕꯨ ꯊꯥꯒꯠꯆꯕ ꯐꯣꯡꯗꯣꯛꯆꯔꯤ ꯃꯊꯪꯒꯤ ꯚꯤꯗꯤꯑꯣꯗꯗꯤ ꯑꯩꯈꯣꯏꯒꯤ ꯆꯦꯅꯦꯜꯗ ꯗꯣꯅꯦꯠ ꯇꯧꯕꯤꯔꯛꯄꯁꯤꯡꯒꯤ ꯃꯃꯤꯡ ꯑꯃꯗꯤ ꯐꯣꯇꯣꯁꯨ ꯌꯥꯎꯅ ꯍꯥꯞꯆꯔꯛꯀꯦ ꯃꯊꯪꯒꯤ ꯚꯤꯗꯤꯑꯣꯗ ꯑꯃꯨꯛ ꯊꯦꯡꯅꯔꯁꯤ